ꯃꯅꯤꯄꯨꯔꯗ ꯊꯣꯛꯂꯤꯕ ꯏꯔꯥꯡ ꯑꯁꯤ ꯂꯣꯏꯁꯤꯟꯗꯨꯅ ꯑꯊꯨꯕ ꯃꯇꯝꯗ ꯄꯤꯁ ꯄꯨꯔꯛꯎ ꯍꯥꯏꯕ ꯗꯤꯃꯥꯟ ꯇꯧꯔꯗꯨꯅ ꯀꯣꯡꯒ꯭ꯔꯦꯁ ꯄꯥꯔꯇꯤꯅ ꯏꯟꯗꯤꯌꯥ ꯄꯨꯝꯕꯒꯤ ꯑꯣꯏꯅ ꯔꯥꯖ ꯚꯕꯟꯗ ꯊꯣꯝꯖꯤꯟꯕꯒꯤ ꯆꯪꯁꯤꯟꯕ ꯈꯣꯡꯖꯪꯒꯤ ꯁꯔꯨꯛ ꯑꯃ ꯑꯣꯏꯅ ꯃꯅꯤꯄꯨꯔꯗꯁꯨ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯔꯥꯖ ꯚꯕꯟꯗ ꯊꯣꯝꯖꯤꯟꯗꯨꯅ ꯒꯚꯔꯅꯔꯒ ꯎꯅꯈ꯭ꯔꯦ꯫ ꯔꯥꯖ ꯚꯕꯟꯗ ꯊꯣꯝꯖꯤꯟꯗ꯭ꯔꯤꯉꯩ ꯃꯃꯥꯡꯗ ꯏꯝꯐꯥꯜꯒꯤ ꯀꯣꯡꯒ꯭ꯔꯦꯁ ꯚꯕꯟꯗ ꯄꯥꯔꯇꯤ ꯑꯁꯤꯅ ꯁꯤꯟꯗꯨꯅ ꯃꯤꯌꯥꯝ ꯌꯥꯎꯕ ꯑꯆꯧꯕ ꯃꯤꯐꯝ ꯑꯃ ꯄꯥꯡꯊꯣꯛꯈꯤ꯫ ꯃꯤꯐꯝ ꯑꯗꯨꯗ ꯁꯔꯨꯛ ꯌꯥꯈꯤꯕ ꯀꯣꯡꯒ꯭ꯔꯦꯁꯀꯤ ꯂꯨꯆꯤꯡꯕꯁꯤꯡꯅ ꯁꯦꯟꯇꯔ ꯑꯃꯁꯨꯡ ꯁ꯭ꯇꯦꯠ ꯑꯁꯤꯗ ꯄꯥꯜꯂꯤꯕ BJPꯅ ꯂꯨꯆꯤꯡꯕ ꯂꯩꯉꯥꯛ ꯑꯁꯤꯅ ꯃꯅꯤꯄꯨꯔꯒꯤ ꯊꯥ 19 ꯁꯨꯔꯕ ꯏꯔꯥꯡ ꯑꯁꯤ ꯍꯧꯖꯤꯛ ꯐꯥꯎꯕ ꯂꯣꯏꯁꯤꯟꯕ ꯉꯝꯗꯅ ꯂꯩꯔꯤ ꯍꯥꯏꯕ ꯋꯥꯐꯝ ꯌꯥꯎꯅ BJPꯒꯤ ꯃꯊꯛꯇ ꯑꯆꯧꯕ ꯃꯔꯥꯜ ꯀꯌꯥ ꯁꯤꯈꯤ꯫ ꯃꯤꯐꯝ ꯑꯗꯨꯗ ꯁꯔꯨꯛ ꯌꯥꯈꯤꯕ MPCCꯒꯤ ꯄ꯭ꯔꯦꯁꯤꯗꯦꯟꯠ K ꯃꯦꯘꯆꯟꯗ꯭ꯔꯅ ꯃꯅꯤꯄꯨꯔꯗ ꯍꯧꯖꯤꯛ ꯂꯩꯔꯤꯕ ꯂꯩꯉꯥꯛ ꯑꯁꯤ ꯃꯄꯨ ꯄꯥꯟꯗꯕ ꯑꯦꯅꯥꯔꯀꯤꯒꯤ ꯂꯩꯉꯥꯛꯀ ꯆꯞ ꯃꯥꯟꯅꯔꯦ꯫ ꯂꯩꯉꯥꯛ ꯑꯁꯤꯕꯨ ꯂꯨꯆꯤꯡꯂꯤꯕ ꯆꯤꯐ ꯃꯤꯅꯤꯁꯇꯔꯅ ꯃꯤꯌꯥꯝꯒꯤ ꯄꯨꯟꯁꯤ ꯑꯃꯗꯤ ꯂꯟ ꯊꯨꯝ ꯉꯥꯛꯄ ꯉꯝꯗꯕ ꯍꯥꯏꯕꯁꯤ ꯀꯣꯟꯁꯇꯤꯇ꯭ꯌꯨꯁꯟꯅ ꯄꯤꯔꯤꯕ ꯀꯥꯡꯂꯣꯟꯁꯤꯡ ꯉꯥꯛꯄ ꯉꯝꯗ꯭ꯔꯦ ꯇꯥꯛꯄꯅꯤ꯫ ꯆꯠꯊꯔꯤꯕ ꯂꯩꯉꯥꯛꯂꯣꯟ ꯑꯁꯤꯗ ꯃꯤꯆꯝ ꯃꯤꯌꯥꯝ ꯈꯥꯡꯗꯨꯅ ꯂꯩꯕ ꯉꯝꯗ꯭ꯔꯦ꯫ ꯃꯔꯝ ꯑꯁꯤꯅ ꯑꯑꯣꯟꯕ ꯃꯅꯤꯄꯨꯔ ꯑꯃ ꯄꯨꯔꯛꯅꯕꯒꯤꯗꯃꯛ ꯃꯤꯌꯥꯝ ꯄꯨꯟꯁꯤꯟꯗꯨꯅ ꯄꯤꯁ ꯄꯨꯔꯛꯅꯕ ꯍꯣꯠꯅꯕꯒꯤ ꯃꯇꯝ ꯑꯣꯏꯔꯦ ꯍꯥꯏꯅ ꯐꯣꯡꯗꯣꯛꯈꯤ꯫ ꯃꯤꯐꯝ ꯑꯗꯨꯗ ꯃꯅꯤꯄꯨꯔꯗ ꯑꯊꯨꯕ ꯃꯇꯝꯗ ꯅꯦꯅꯥ ꯇꯥꯕ ꯄꯨꯔꯛꯎ, ꯃꯤꯆꯝ ꯍꯥꯠꯄ ꯈꯨꯗꯛꯇ ꯂꯦꯞꯄꯨ, ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ ꯍꯥꯏꯕ ꯈꯣꯜꯂꯥꯎ ꯀꯌꯥꯁꯨ ꯂꯥꯎꯈꯤ꯫ ꯃꯤꯐꯝ ꯂꯣꯏꯔꯕ ꯃꯇꯨꯡ ꯀꯣꯡꯒ꯭ꯔꯦꯁ ꯚꯕꯟꯗꯒꯤ ꯔꯥꯖ ꯚꯕꯟ ꯇꯝꯅ ꯊꯣꯔꯛꯅꯕ ꯍꯣꯠꯅꯕꯗ ꯀꯣꯡꯒ꯭ꯔꯦꯁ ꯚꯕꯟꯒꯤ ꯒꯦꯠꯇ ꯍꯥꯟꯅꯗꯒꯤ ꯂꯩꯔꯤꯕ ꯁꯦꯀ꯭ꯌꯨꯔꯤꯇꯤ ꯐꯣꯔꯁꯁꯤꯡꯅ ꯊꯤꯡꯗꯨꯅ ꯊꯝꯕꯗꯒꯤ ꯀꯣꯡꯒ꯭ꯔꯦꯁꯀꯤ ꯊꯧꯃꯤꯁꯤꯡꯒ ꯁꯦꯀ꯭ꯌꯨꯔꯤꯇꯤ ꯐꯣꯔꯁꯁꯤꯡꯒ ꯑꯀꯟꯕ ꯃꯑꯣꯡꯗ ꯃꯨꯛꯅꯈꯤ꯫ ꯃꯇꯝ ꯈꯔ ꯃꯨꯛꯅꯔꯕ ꯇꯨꯡꯗ ꯈꯣꯡꯆꯠ ꯑꯗꯨ ꯔꯥꯖ ꯚꯕꯟ ꯇꯝꯅ ꯆꯠꯍꯟꯈꯤ꯫ ꯔꯥꯖ ꯚꯕꯟ ꯌꯧꯔꯕ ꯇꯨꯡꯗ MPCCꯒꯤ ꯄ꯭ꯔꯦꯁꯤꯗꯦꯟꯠ K ꯃꯦꯘꯆꯟꯗ꯭ꯔꯅ ꯂꯨꯆꯤꯡꯕ ꯀꯣꯡꯒ꯭ꯔꯦꯁ ꯄꯥꯔꯇꯤꯒꯤ ꯃꯤꯍꯨꯠ ꯀꯥꯡꯕꯨ ꯑꯃꯒ ꯒꯚꯔꯅꯔꯒ ꯎꯅꯅꯕ ꯆꯪꯍꯟꯈꯤ꯫ ꯃꯅꯤꯄꯨꯔꯒꯤ ꯆꯤꯐ ꯃꯤꯅꯤꯁꯇꯔ, ꯃꯅꯤꯄꯨꯔꯒꯤ ꯗꯕꯜ ꯏꯟꯖꯤꯟ ꯒꯣꯔꯃꯦꯟ ꯑꯁꯤꯅ ꯉꯥꯛꯀꯗꯕꯅꯤ, ꯄ꯭ꯔꯖꯥꯁꯤꯡꯒꯤ ꯄꯨꯟꯁꯤ ꯉꯥꯛꯀꯗꯕꯅꯤ, ꯄ꯭ꯔꯖꯥꯁꯤꯡꯒꯤ ꯂꯟ ꯊꯨꯝ ꯉꯥꯛꯀꯗꯕꯅꯤ ꯍꯥꯏꯕꯁꯦ ꯉꯁꯤ ꯀꯔꯤꯃꯠꯇ ꯇꯧꯗꯅ, ꯋꯥꯅ ꯑꯃ ꯍꯥꯏ, ꯊꯕꯛꯅ ꯑꯃ ꯇꯧꯗꯅ ꯉꯁꯤ ꯑꯗꯨꯝ ꯆꯠꯊꯗꯨꯅ ꯂꯩꯔꯤꯕꯁꯦ ꯊꯥ 19 ꯃꯄꯨꯡ ꯐꯥꯔꯦ꯫ ꯃꯔꯝ ꯑꯁꯤꯅ ꯉꯁꯤ ꯇꯨꯡꯒꯤ ꯑꯁꯥ ꯎꯔꯛꯇ꯭ꯔꯦ꯫ ꯂꯝꯗꯝ ꯑꯁꯤꯒꯤ ꯅꯍꯥꯁꯤꯡꯒꯤ, ꯂꯝꯗꯝ ꯑꯁꯤꯒꯤ ꯂꯥꯏꯔꯤꯛ ꯇꯝꯕꯁꯤꯡꯒꯤ ꯑꯁꯥ ꯎꯔꯛꯇ꯭ꯔꯦ꯫ ꯑꯦꯅꯥꯔꯀꯤ ꯒꯣꯔꯃꯦꯟ ꯑꯣꯏꯔꯦ꯫ ꯑꯦꯅꯥꯔꯀꯤ ꯒꯣꯔꯃꯦꯟ ꯍꯥꯏꯕꯁꯦ ꯆꯞ ꯆꯥꯕ ꯈꯨꯗꯝ ꯐꯪꯉꯦ꯫ ꯑꯦꯅꯥꯔꯀꯤ ꯒꯣꯔꯃꯦꯟ ꯍꯥꯏꯕꯁꯤꯗꯤ ꯃꯤꯄꯨꯝ ꯈꯨꯗꯤꯡꯃꯛ ꯁꯔꯀꯥꯔ ꯄꯥꯏꯕꯗꯧꯅ, ꯁꯛꯇꯤ ꯂꯩꯕꯗꯧꯅ ꯍꯦꯛꯇ ꯇꯧꯕ, ꯑꯃꯁꯨ ꯅꯤꯡꯊꯧ ꯁꯥꯕ, ꯑꯃꯁꯨ ꯆꯤꯐ ꯃꯤꯅꯤꯁꯇꯔ ꯁꯥꯕ, ꯃꯤꯅꯤꯁꯇꯔ ꯑꯃꯅ ꯑꯃ ꯍꯥꯏꯕ, MLA ꯑꯃꯅ ꯑꯃ ꯇꯧꯕ, ꯇꯧꯅꯤꯡꯕꯇ ꯇꯧꯕ, ꯑꯗꯨꯒꯨꯝꯕ ꯂꯩꯉꯥꯛ ꯑꯗꯣ ꯃꯅꯤꯄꯨꯔꯁꯤꯗ ꯆꯂꯥꯏꯗꯨꯅ ꯂꯩꯔꯦ ꯕꯤꯔꯦꯟ ꯒꯣꯔꯃꯦꯟꯁꯤꯒꯤ ꯃꯈꯥꯗ꯫